ꯍꯦꯜꯂꯣ ꯑꯦꯕ꯭ꯔꯤꯋꯥꯟ, ꯃꯌꯥꯝꯕꯨ ꯑꯩꯒꯤ ꯑꯅꯧꯕ ꯚꯤꯗꯤꯑꯣꯗ ꯇꯔꯥꯝꯅ ꯑꯣꯛꯆꯔꯤ꯫ ꯑꯁꯤꯅ ꯃꯌꯥꯝ ꯑꯩꯈꯣꯏ ꯌꯨꯝꯒꯤ ꯁꯔꯁꯋꯇꯤ ꯄꯨꯖꯥꯅꯤ꯫ ꯍꯧꯖꯤꯛ ꯙꯨꯞ ꯊꯥꯔꯝꯃꯒ ꯃꯣꯏ ꯂꯣꯏꯁꯤꯜꯂꯒ ꯃꯣꯏ ꯁ꯭ꯀꯨꯜ ꯆꯠꯇꯣꯏꯅꯤ꯫ ꯑꯁꯤꯅ ꯍꯩꯔꯨꯛ ꯉꯔꯥꯡ ꯂꯩꯔꯛꯄꯗꯣ꯫ ꯑꯁꯤꯅ ꯍꯩꯔꯨꯛ꯫ ꯁꯤꯅ ꯑꯊꯨꯝ ꯑꯍꯥꯎ꯫ ꯙꯨꯞ ꯊꯥꯔꯅꯤ ꯍꯧꯖꯤꯛ꯫ ꯃꯁꯥꯒꯤꯗꯣ ꯍꯥꯏꯔꯒ, निज कर दैव लेखनी पुस्तक सी सकल, विभो विभो सिद्धिदाता देवता ꯍꯥꯏꯅ꯫ ꯌꯨꯝꯗ ꯂꯥꯏ ꯈꯨꯔꯨꯝꯕ ꯂꯣꯏꯔꯦ, ꯁꯔꯁꯋꯇꯤ ꯄꯨꯖꯥ꯫ ꯑꯗꯣ ꯃꯌꯥꯝ, ꯁꯔꯁꯋꯇꯤ ꯄꯨꯖꯥꯒꯤ ꯚ꯭ꯂꯣꯒꯁꯦ ꯄꯨꯔꯛꯄꯗ ꯈꯤꯇꯪ ꯊꯦꯡꯈꯔꯦ꯫ ꯑꯗꯣ ꯃꯌꯥꯝꯅ ꯃꯈꯥ ꯇꯥꯅ ꯁꯨꯝ ꯌꯦꯡꯕꯤꯌꯨ꯫ ꯑꯩ ꯌꯨꯝꯒꯤ ꯄꯨꯖꯥꯗꯤ ꯂꯣꯏꯁꯜꯂꯦ ꯍꯧꯖꯤꯛ꯫ ꯑꯗꯣ ꯁ꯭ꯀꯨꯜ ꯆꯠꯂꯒ ꯑꯃꯨꯛ ꯈꯨꯔꯨꯝꯃꯨꯔꯅꯤ ꯁꯔꯁꯋꯇꯤ ꯏꯃꯥ꯫ ꯑꯩꯒꯤꯗꯤ ꯌꯥꯝ ꯁ꯭ꯄꯦꯁꯦꯜ ꯑꯣꯏꯕ ꯄꯨꯖꯥꯅꯤ ꯃꯌꯥꯝ꯫ ꯑꯗꯣ ꯃꯌꯥꯝ, ꯉꯁꯤꯒꯤ ꯁꯔꯁꯋꯇꯤ ꯄꯨꯖꯥꯒꯤ ꯑꯥꯎꯠꯐꯤꯠꯁꯦ ꯑꯁꯤꯅꯤ꯫ ꯑꯩꯈꯣꯏ ꯃꯃꯥꯗꯩ ꯂꯧꯔꯦꯁꯦ, ꯀꯩꯅꯣꯁꯦ, ꯃꯨꯒꯥꯒꯤ ꯐꯤꯗꯨꯞꯁꯦ, ꯑꯗꯨꯒ ꯁꯤꯁꯨ ꯂꯧꯔꯦ꯫ ꯁꯤꯅ ꯚꯦꯜꯚꯦꯠꯀꯤ ꯑꯩꯒꯤ ꯕ꯭ꯂꯥꯎꯁꯅꯤ꯫ ꯑꯗꯣ ꯐꯨꯜ ꯑꯥꯎꯠꯐꯤꯠꯁꯦ ꯑꯩ ꯁ꯭ꯀꯨꯜ ꯌꯧꯔꯒ ꯎꯠꯂꯛꯑꯒꯦ ꯃꯌꯥꯝꯗ꯫ ꯉꯁꯤ ꯁꯔꯁꯋꯇꯤ ꯄꯨꯖꯥꯒꯤ ꯑꯩꯒꯤ ꯐꯨꯜ ꯂꯨꯛꯁꯦ ꯀꯃꯥꯏꯅ ꯇꯧꯅꯤ ꯍꯥꯏꯅꯀꯣ꯫ ꯐꯖꯗ꯭ꯔꯁꯦ ꯑꯩꯈꯣꯏ ꯃꯩꯇꯩꯒꯤ ꯐꯤꯁꯦꯀꯣ꯫ ꯑꯁꯨꯃꯥꯏꯅ ꯁꯨꯝ ꯀꯥꯕꯛ ꯀꯥꯕꯛ ꯂꯣꯏꯁꯜꯂꯦ ꯃꯌꯥꯝ꯫ ꯑꯩ ꯍꯧꯖꯤꯛ ꯆꯠꯂꯅꯤ ꯁ꯭ꯀꯨꯜ꯫ ꯍꯧꯖꯤꯛ ꯃꯌꯥꯝ ꯑꯩ ꯁ꯭ꯀꯨꯜ ꯌꯧꯔꯦ꯫ ꯁ꯭ꯀꯨꯜꯗ ꯀꯃꯥꯏꯅ ꯇꯧꯔꯤ ꯑꯁꯨꯝ ꯎꯠꯂꯛꯑꯒꯦ ꯃꯌꯥꯝꯗꯀꯣ꯫ ꯍꯧꯖꯤꯛ ꯑꯩ ꯂꯥꯏ ꯈꯨꯔꯨꯝꯈꯤꯒꯦ꯫ ꯑꯗꯨꯒꯩꯗꯤ ꯑꯗꯣ ꯃꯌꯥꯝ, ꯑꯩꯈꯣꯏ ꯁ꯭ꯀꯨꯜꯗ ꯇꯤꯆꯔꯁ ꯄꯨꯝꯅꯃꯛꯇꯀꯣ ꯃꯥꯏ ꯃꯥꯒꯤ ꯔꯦꯁꯄꯣꯟꯁꯤꯕꯤꯂꯤꯇꯤ, ꯗ꯭ꯌꯨꯇꯤꯅꯦ ꯗꯤꯚꯥꯏꯠ ꯇꯧꯔꯦꯕꯀꯣ꯫ ꯑꯩꯒꯤ ꯀꯔꯤ ꯗ꯭ꯌꯨꯇꯤ ꯇꯥꯏꯅꯣ ꯃꯌꯥꯝꯗ ꯁꯨꯝ ꯎꯠꯂꯛꯀꯦ꯫ ꯑꯗꯨꯒꯩꯗꯤ ꯑꯩꯈꯣꯏ ꯁ꯭ꯀꯨꯜꯗ ꯁꯦꯂꯦꯕ꯭ꯔꯦꯠ ꯀꯃꯥꯏꯅ ꯇꯧꯔꯤ ꯑꯗꯨꯁꯨ ꯁꯨꯝ ꯎꯠꯂꯛꯀꯦ꯫ ꯚꯤꯗꯤꯑꯣꯁꯦ ꯌꯥꯝꯗꯤ ꯂꯣꯡ ꯑꯣꯏꯔꯣꯏ, ꯑꯗꯨꯁꯨ ꯃꯌꯥꯝꯅ ꯃꯈꯥ ꯇꯥꯅ ꯁꯨꯝ ꯌꯦꯡꯕꯤꯌꯨ꯫ ꯑꯩꯈꯣꯏꯒꯤ ꯁꯤꯒ ꯄꯨꯖꯥ ꯍꯧꯔꯦ ꯁꯤꯒ꯫ ꯑꯩꯈꯣꯏ ꯁ꯭ꯀꯨꯜꯒꯤ ꯁꯔꯁꯋꯇꯤ ꯏꯃꯥꯁꯦ ꯃꯁꯛ ꯐꯖꯗ꯭ꯔꯥ ꯌꯦꯡꯉꯨ ꯃꯌꯥꯝ꯫ ꯑꯩꯈꯣꯏ ꯁꯥꯔꯒ ꯑꯉꯥꯡ ꯑꯅꯤꯁꯤꯒ ꯁꯨꯃꯥꯏꯅ ꯇꯧꯔꯤꯁꯦ ꯌꯦꯡꯉꯨꯁꯦ꯫ ꯃꯣꯏꯁꯦ ꯕꯥꯃꯣꯟꯅꯦꯕ꯫ ꯁꯔꯁꯋꯇꯤ ꯏꯃꯥꯁꯦ ꯃꯁꯛ ꯐꯖꯩ ꯍꯟꯗꯛ꯫ ডেক'ৰেশ্যনটো, এইবাৰ ডেক'ৰেশ্যনো ভাল হৈছে ন? ভাল হৈছে। অঁ, কিবা হেৰি হৈছিলে ন? আমি আছিলোঁ। অঁ। বহুত ধুনীয়া। দিয়া, দিয়া꯫ ꯑꯁꯤꯒ ꯑꯟꯖꯂꯤ ꯍꯥꯏꯗꯤ ꯁꯤꯁꯦ ꯅꯝꯗꯣꯏꯅꯦꯕꯀꯣ꯫ ꯑꯗꯣ ꯃꯌꯥꯝ, ꯑꯩꯈꯣꯏꯒꯤꯅꯦ ꯆꯍꯤ ꯈꯨꯗꯤꯡꯒꯤ ꯕꯥꯃꯣꯟ ꯀꯧꯔꯒ ꯄꯨꯖꯥ ꯇꯧꯍꯟꯕꯅꯦꯕ꯫ ꯑꯗꯣ ꯍꯟꯗꯛ ꯕꯥꯃꯣꯟ ꯐꯪꯗꯅ ꯑꯩꯈꯣꯏ ꯁꯥꯔꯁꯦ ꯕꯥꯃꯣꯟ ꯑꯣꯏꯔꯦꯕ, ꯃꯉꯣꯟꯗ ꯁꯨꯝ ꯁꯣꯜꯍꯜꯂꯦ ꯍꯟꯗꯛꯁꯦ꯫ ꯍꯧꯖꯤꯛ ꯑꯟꯖꯂꯤꯒꯤꯁꯦ ꯄꯨꯖꯥꯁꯦ ꯅꯝꯗꯣꯏ ꯇꯧꯔꯦ ꯁꯥꯔꯅ꯫ ꯑꯉꯥꯡꯁꯤꯡꯗ ꯅꯝꯗꯣꯏꯅꯤ꯫ ছাৰে মন্ত্ৰ পঢ়ি আছে। দি আছে। আমিও ল'ব পাৰোঁ। ꯑꯗꯣ ꯃꯌꯥꯝ, ꯂꯥꯏ ꯈꯨꯔꯨꯝꯕ ꯂꯣꯏꯔꯦ꯫ ꯑꯗꯨꯒꯩꯗꯤ ꯍꯧꯖꯤꯛ ꯑꯩꯅ ꯍꯦꯛ ꯆꯥ ꯊꯛꯀꯦ ꯍꯥꯏꯅ ꯆꯪꯕꯀꯣ꯫ ꯑꯗꯨꯒ ꯑꯩꯈꯣꯏ ꯍꯥꯟꯅꯒꯤꯅꯦ ꯄ꯭ꯔꯤꯟꯁꯤꯄꯥꯜ ꯃꯦꯗꯥꯝꯁꯦ ꯎꯅꯔꯦ꯫ ꯃꯦꯗꯥꯝꯒ ꯑꯩꯒꯁꯦ ꯁꯦꯝꯅꯦ꯫ ꯗ꯭ꯔꯦꯁ ꯀꯂꯔ ꯌꯥꯝꯅ ꯑꯣꯏꯒꯜꯂꯦꯕ, ꯇ꯭ꯋꯤꯅꯤꯡ ꯌꯥꯝ ꯑꯣꯏꯒꯜꯂꯦꯕ꯫ ꯉꯁꯤꯁꯨ ꯑꯣꯏꯔꯦ꯫ ꯑꯗꯣ ꯑꯩꯈꯣꯏꯅ ꯐꯣꯇꯣ ꯑꯃ ꯀ꯭ꯂꯤꯛ ꯇꯧꯅ ꯊꯝꯃꯦ꯫ ꯑꯗꯣ ꯃꯦꯗꯥꯝꯅ ꯑꯩꯉꯣꯟꯗ ꯌꯥꯝ ꯂꯨ ꯇꯧꯕꯅꯤ, ꯃꯥꯁꯦ ꯔꯤꯇꯥꯌꯔꯗꯤ ꯑꯣꯏꯔꯦ꯫ ꯑꯗꯣ ꯍꯧꯖꯤꯛ ꯄꯨꯖꯥ ꯂꯣꯏꯔꯕꯅꯤꯅ ꯆꯥ ꯊꯛꯄ ꯂꯥꯛꯏ꯫ ꯑꯁꯤꯒꯅ ꯆꯥꯒ ꯁꯨꯃꯥꯏꯅ ꯑꯊꯨꯝꯕ ꯑꯃꯒ ꯁꯨꯃꯥꯏꯅꯅꯦ ꯚꯨꯖꯤꯌꯥꯒ ꯄꯤꯖꯔꯤ꯫ ꯂꯥꯏ ꯈꯨꯔꯝꯃꯦ ꯍꯧꯖꯤꯛ꯫ ꯆꯥ ꯊꯛꯑꯅꯤ ꯍꯧꯖꯤꯛ ꯂꯥꯏ ꯈꯨꯔꯝꯕ ꯂꯣꯏꯔꯒ꯫ ꯂꯥꯏ ꯆꯟꯅꯝꯃꯦ꯫ ꯇꯩꯔ ꯃꯥꯜꯂꯦ꯫ ꯍꯧꯖꯤꯛ ꯑꯩꯈꯣꯏ ꯀꯂꯤꯛꯁ ꯃꯌꯥꯝ ꯑꯩꯈꯣꯏ ꯄꯨꯟꯅ ꯆꯥ ꯊꯛꯇꯣꯔꯤ꯫ ꯍꯥꯟꯅꯒꯤ ꯑꯦꯛꯁ ꯇꯤꯆꯔꯁꯤꯡꯁꯨ, ꯄ꯭ꯔꯤꯟꯁꯤꯄꯥꯜ ꯃꯦꯗꯥꯝ, ꯃꯣꯏ ꯄꯨꯝꯅꯃꯛ ꯂꯣꯏꯅ ꯂꯥꯛꯏ꯫ ꯑꯗꯣ ꯑꯁꯤꯅꯤ ꯃꯌꯥꯝ ꯑꯩꯅ ꯆꯥ ꯊꯛꯑꯝꯕꯗꯣ, ꯃꯤꯊꯥꯏꯒ ꯚꯨꯖꯤꯌꯥꯒ ꯁꯨꯃꯥꯏꯅ ꯆꯉꯥꯡꯒꯀꯣ꯫ ꯑꯗꯨꯒ ꯃꯊꯪ ꯃꯊꯪ ꯁꯨꯝ ꯎꯠꯂꯒꯦ ꯃꯌꯥꯝꯗ꯫ ꯑꯗꯣ ꯃꯌꯥꯝ, ꯑꯩꯈꯣꯏ ꯁ꯭ꯀꯨꯜꯗ ꯍꯧꯖꯤꯛ ꯃꯤ ꯇꯤꯟꯕ ꯍꯧꯒꯠꯂꯦ꯫ ꯃꯤ ꯈꯨꯌꯥꯝ ꯑꯃꯅꯤ ꯌꯦꯡꯉꯨ, ꯑꯉꯥꯡꯁꯤꯡꯁꯦ, ꯒꯥꯔꯖꯤꯌꯟꯁꯨ, ꯑꯉꯥꯡꯁꯤꯡꯁꯨ, ꯑꯦꯛꯁ ꯁ꯭ꯇꯨꯗꯦꯟꯠꯁꯨ꯫ পায়স। এছটোৱে কি আছিলে? চব্জি। চব্জি। নিদিবা, নিদিবা, থৈ দিয়া। নিদিওঁ, নিদিওঁ। এ খিচিৰি, কে ফৰ খিচিৰি, এছ ফৰ চব্জি, পি-না পায়স। কি লাগে তোমাক? কি লাগে? টিটো কি আছিলে? টমেট' চাটনি। টি এটাই নেকি? টক, টক, অ। কিহৰ? টক। ꯑꯗꯣ ꯃꯌꯥꯝ, ꯍꯟꯗꯛꯁꯦ ꯑꯩꯅꯦ, ꯑꯩꯈꯣꯏ ꯂꯦꯗꯤ ꯇꯤꯆꯔ ꯃꯉꯥꯁꯦ, ꯑꯩꯈꯣꯏꯅꯦ ꯑꯁꯤꯒꯤ ꯗꯤꯄꯥꯔꯠꯃꯦꯟꯗ ꯇꯥꯔꯦꯕꯀꯣ, ꯃꯦꯅꯦꯖ ꯇꯧꯕꯒꯤꯀꯣ꯫ ꯑꯗꯣ ꯃꯌꯥꯝ, ꯆꯍꯤ ꯈꯨꯗꯤꯡꯒꯤ ꯑꯩꯈꯣꯏ ꯁ꯭ꯀꯨꯜꯗ ꯈꯦꯆ꯭ꯔꯤꯅꯦ, ꯑꯗꯨꯒꯩꯗꯤ ꯁꯪꯒꯣꯝ ꯈꯤꯔꯅꯦ, ꯑꯗꯨꯒꯩ ꯉꯧꯊꯣꯡꯅꯦ, ꯑꯗꯨꯒꯩꯗꯤ ꯇꯣꯃꯦꯇꯣ ꯁꯨꯃꯥꯏꯅ ꯆꯠꯅꯤ ꯑꯗꯨꯃꯥꯏꯅ ꯃꯣꯏ ꯁꯦꯝꯃꯒ ꯁꯨꯝ ꯄꯤꯌꯦꯕꯀꯣ꯫ ꯑꯗꯨꯒꯩꯗꯤ ꯁꯤꯅ ꯈꯦꯆ꯭ꯔꯤꯅꯤ꯫ ꯃꯌꯥꯡꯒꯤ ꯈꯦꯆ꯭ꯔꯤ ꯍꯥꯏꯗꯤ ꯈꯔ ꯃꯍꯤ ꯂꯥꯡꯉꯤꯀꯣ, ꯄꯨꯖꯥ ꯀꯩꯀꯩꯗ ꯄꯤꯕꯁꯦ꯫ ꯑꯗꯩ ꯁꯤꯅ ꯁꯪꯒꯣꯝ ꯈꯤꯔꯁꯦ ꯍꯥꯎꯔꯅꯤ꯫ ꯁꯤꯗ ꯃꯤ ꯆꯥꯅꯔꯤ ꯃꯌꯥꯝ ꯑꯃ꯫ ꯑꯩꯈꯣꯏꯒꯤ ꯆꯥ ꯃꯇꯝꯗ ꯍꯧꯖꯤꯛ ꯈꯦꯆꯤꯒ ꯉꯧꯊꯣꯡꯒ ꯄꯤꯔꯦ꯫ ꯑꯇꯩ ꯄꯤꯔꯒ ꯃꯨꯠꯂꯒꯦ꯫ ꯈꯦꯆꯤ ꯂꯥꯛꯑꯦ ꯃꯌꯥꯝ꯫ ꯑꯩꯈꯣꯏ ꯍꯧꯖꯤꯛ ꯆꯥꯔꯅꯤ꯫ ꯈꯦꯆꯤꯅꯦ, ꯁꯪꯒꯣꯝ ꯈꯤꯔꯅꯦ, ꯉꯧꯊꯣꯡꯅꯦ, ꯇꯣꯃꯦꯇꯣꯒꯤꯅꯦ꯫ সুব্ৰতৰ ইয়াৰ লাষ্টত ডিউটি পৰিছে। ꯑꯩꯈꯣꯏ ꯑꯉꯥꯡꯁꯤꯡ ꯉꯥꯛꯇꯅꯤ ꯆꯥꯔꯤ, ꯚꯣꯂꯟꯇꯤꯌꯔ ꯄꯥꯔꯇꯤ꯫ ꯂꯣꯏꯁꯤꯜꯂꯛꯄꯗ ꯂꯥꯏ ꯍꯩꯔꯨꯛꯁꯦ ꯄꯤꯔꯦ꯫ ꯃꯣꯏ ꯈꯦꯆ꯭ꯔꯤꯁꯨ ꯄꯤꯕꯅꯦꯕ, ꯑꯗꯣ ꯑꯩꯅ ꯁꯨꯝ ꯄꯨꯔꯛꯇꯔꯦ꯫ ꯁꯨꯃꯥꯏꯅ ꯁꯨꯝ ꯍꯩꯔꯨꯛ ꯑꯣꯏꯅ ꯌꯨꯝꯗ ꯄꯨꯔꯦ꯫ ꯄꯨꯖꯥ ꯂꯣꯏꯔꯝꯗꯥꯏꯗ ꯑꯩꯈꯣꯏꯅꯦ ꯀꯂꯤꯛꯁꯤꯡꯒ ꯁꯨꯃꯥꯏꯅ ꯒ꯭ꯔꯨꯞ ꯐꯣꯇꯣ ꯑꯃ ꯅꯝꯃꯦ꯫ ꯉꯁꯤ ꯅꯨꯃꯤꯠꯀꯤ ꯄꯨꯖꯥꯁꯦ ꯑꯁꯨꯝ ꯂꯣꯏꯁꯜꯂꯦ ꯍꯧꯖꯤꯛ꯫ ꯍꯧꯖꯤꯛ ꯄꯨꯖꯥ ꯂꯣꯏꯅꯔꯦꯃꯤ꯫ ꯍꯧꯖꯤꯛ ꯄꯨꯖꯥ ꯂꯣꯏꯔꯦ, ꯑꯩꯈꯣꯏ ꯌꯨꯝ ꯍꯜꯂꯅꯤ꯫ ꯆꯠꯂꯁꯤ꯫ মানে যাওঁ এতিয়া ন? ꯑꯗꯣ ꯃꯌꯥꯝ ꯄꯨꯖꯥ ꯂꯣꯏꯔꯦ, ꯍꯧꯖꯤꯛ ꯌꯨꯝ ꯍꯜꯂꯅꯤ꯫ ꯑꯗꯣ ꯉꯁꯤꯒꯤ ꯚꯤꯗꯤꯑꯣꯁꯦ ꯃꯇꯥꯡꯁꯤꯒ ꯂꯣꯏꯁꯤꯜꯂꯒꯦ ꯃꯌꯥꯝ꯫ ঠিকে আছে? ꯑꯗꯣ ꯃꯌꯥꯝ, ꯑꯩ ꯍꯧꯖꯤꯛ ꯁ꯭ꯀꯨꯜꯗꯩ ꯂꯥꯛꯑꯦ꯫ ꯁ꯭ꯀꯨꯜꯗ ꯐꯖꯅ ꯄꯨꯖꯥ ꯇꯧꯔꯦ꯫ ꯑꯗꯣ ꯉꯁꯤꯒꯤꯗꯃꯛꯇ ꯚꯤꯗꯤꯑꯣꯁꯦ ꯃꯇꯥꯡꯁꯤꯒ ꯂꯣꯏꯁꯤꯜꯂꯒꯦ꯫ ꯑꯗꯣ ꯑꯅꯧꯕ ꯚꯤꯗꯤꯑꯣ ꯄꯨꯔꯒ ꯂꯥꯛꯑꯒꯦ꯫ ꯉꯁꯤꯒꯤꯗꯃꯛꯇ ꯕꯥꯏ꯫